ꯈꯨꯔꯨꯝꯖꯔꯤ꯫ ISTVꯒꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯑꯍꯥꯟꯕꯗ ꯃꯔꯨꯑꯣꯏꯕ ꯄꯥꯎ꯫ MPPꯒꯤ ꯚꯥꯏꯁ ꯄ꯭ꯔꯁꯤꯗꯦꯟꯠ ꯃꯅꯤꯁꯅꯥ ꯍꯥꯠꯄꯗ ꯆꯦꯟꯅꯕ ꯃꯤꯑꯣꯏ ꯑꯃ ꯐꯥꯔꯦ, ꯑꯃꯅ ꯐꯥꯅꯕ ꯇꯥꯟꯅꯔꯤ ꯍꯥꯏꯅ ꯁ꯭ꯇꯦꯠ ꯑꯦꯁꯦꯝꯕ꯭ꯂꯤꯗ ꯗꯤꯄ꯭ꯌꯨꯇꯤ ꯆꯤꯐ ꯃꯤꯅꯤꯁꯇꯔ ꯒꯩꯈꯥꯉꯝꯅ ꯐꯣꯡꯗꯣꯛꯈ꯭ꯔꯦ꯫ ꯄꯥꯎ ꯁꯟꯗꯣꯛꯅ ꯑꯃꯨꯛ ꯄꯤꯖꯔꯤ꯫ MPPꯒꯤ ꯚꯥꯏꯁ ꯄ꯭ꯔꯁꯤꯗꯦꯟꯠ ꯃꯅꯤꯁꯅꯥ ꯍꯥꯠꯄꯗ ꯆꯦꯟꯅꯕ ꯃꯤꯑꯣꯏ ꯑꯃ ꯐꯥꯔꯦ, ꯑꯃꯅ ꯐꯥꯅꯕ ꯇꯥꯟꯅꯔꯤ ꯍꯥꯏꯅ ꯁ꯭ꯇꯦꯠ ꯑꯦꯁꯦꯝꯕ꯭ꯂꯤꯗ ꯗꯤꯄ꯭ꯌꯨꯇꯤ ꯆꯤꯐ ꯃꯤꯅꯤꯁꯇꯔ ꯒꯩꯈꯥꯉꯝꯅ ꯐꯣꯡꯗꯣꯛꯈ꯭ꯔꯦ꯫ ꯋꯥꯐꯝ ꯑꯁꯤ ꯍꯧꯖꯤꯛ ꯆꯠꯊꯔꯤꯕ ꯑꯦꯁꯦꯝꯕ꯭ꯂꯤ ꯁꯦꯁꯟꯒꯤ ꯉꯁꯤ ꯑꯌꯨꯛ ꯆꯥꯛꯆꯥ ꯃꯃꯥꯡꯗ MLA doctor I ꯏꯕꯣꯍꯟꯕꯤꯅ ꯃꯅꯤꯄꯨꯔꯗ ꯂꯣ ꯑꯦꯟ ꯑꯣꯔꯗꯔꯒꯤ ꯄ꯭ꯔꯣꯕ꯭ꯂꯦꯝ ꯍꯦꯟꯒꯠꯂꯛꯄ ꯂꯣꯏꯅꯅ ꯄꯣꯂꯤꯇꯤꯁꯤꯌꯥꯟꯁꯤꯡꯗ ꯇꯥꯔꯒꯦꯠ ꯇꯧꯔꯛꯄꯒ ꯃꯔꯤ ꯂꯩꯅꯅ ꯄꯨꯈꯠꯈꯤꯕ ꯀꯣꯂꯤꯡ ꯑꯦꯇꯦꯟꯁꯟ ꯑꯃꯒꯤ ꯄꯥꯎꯈꯨꯝ ꯄꯤꯕꯗ ꯒꯩꯈꯥꯉꯝꯅ ꯐꯣꯡꯗꯣꯛꯈꯤꯕꯅꯤ꯫ ꯗꯥꯛꯇꯔ I ꯏꯕꯣꯍꯟꯕꯤꯅ MPPꯒꯤ vice president ꯃꯅꯤꯁꯅꯥ ꯍꯥꯠꯈꯤꯕ ꯑꯃꯗꯤ MLA ꯁ꯭ꯌꯥꯝꯀꯨꯃꯥꯔꯒꯤ ꯄꯨꯟꯁꯤꯗ ꯁꯤꯡꯅꯔꯛꯈꯤꯕꯗꯨꯒꯤ ꯃꯇꯥꯡꯗ ꯋꯥꯍꯪ ꯀꯌꯥ ꯍꯪꯈꯤ꯫ ꯃꯗꯨꯒꯤ ꯄꯥꯎꯈꯨꯝꯗ ꯃꯅꯤꯁꯅꯥ ꯍꯥꯠꯄꯗ ꯆꯦꯟꯅꯕ ꯃꯤꯑꯣꯏ ꯑꯃ ꯁ꯭ꯇꯦꯠ ꯄꯨꯂꯤꯁꯅ ꯐꯥꯔꯦ꯫ ꯐꯥꯔꯕ ꯃꯤꯑꯣꯏ ꯑꯗꯨꯗꯤ ꯃꯅꯤ ꯀꯧꯏ꯫ ꯃꯍꯥꯛ ꯑꯁꯤ ꯍꯥꯟꯅ KYKL ꯌꯥꯎꯔꯝꯕꯗꯒꯤ URFꯇ ꯌꯥꯎꯈꯤꯕ ꯊꯥꯡꯒ ꯆꯤꯡꯈꯥꯗꯒꯤ ꯍꯩꯁꯅꯥꯝ ꯕꯤꯅꯥꯙꯣꯔ ꯑꯦꯂꯤꯌꯥꯁ ꯅꯣꯡꯄꯣꯛ ꯉꯥꯟꯕ ꯑꯦꯂꯤꯌꯥꯁ ꯂꯦꯝꯕ ꯀꯧꯕ ꯃꯤꯑꯣꯏ ꯑꯃꯒꯤ ꯄꯥꯎꯇꯥꯛꯇ ꯊꯕꯛ ꯑꯗꯨ ꯄꯥꯡꯊꯣꯛꯄꯅꯤ꯫ ꯍꯩꯁꯅꯥꯝ ꯕꯤꯅꯥꯙꯣꯔ ꯉꯁꯤ ꯐꯥꯎꯕ ꯐꯥꯕ ꯉꯝꯗ꯭ꯔꯤ꯫ ꯂꯩꯈꯤꯗ꯭ꯔꯕ ꯃꯅꯤꯁꯅꯥꯗ ꯁꯛꯈꯪꯗꯕꯁꯤꯡꯅ ꯑꯦꯇꯦꯛ ꯇꯧꯒꯗꯧꯔꯦ ꯍꯥꯏꯕꯒꯤ ꯄꯥꯎ ꯁ꯭ꯇꯦꯠ ꯄꯨꯂꯤꯁꯅ ꯃꯥꯡꯖꯧꯅꯅ ꯈꯪꯕꯗꯒꯤ ꯀꯨꯞꯁꯦꯟ ꯁꯦꯟꯅꯗꯨꯅ ꯂꯥꯛꯈꯤ꯫ ꯃꯍꯥꯛ ꯁꯤꯈꯤꯕ ꯅꯨꯃꯤꯠ ꯑꯗꯨ ꯄꯨꯂꯤꯁꯇ ꯄꯥꯎ ꯄꯤꯔꯝꯗꯅ ꯃꯊꯟꯇ ꯆꯠꯈꯤꯕꯗꯒꯤ ꯂꯥꯏꯕꯛ ꯊꯤꯕ ꯊꯧꯗꯣꯛ ꯑꯗꯨ ꯊꯣꯛꯈꯤꯕꯅꯤ꯫ ꯆꯦꯟꯗꯨꯅ ꯂꯩꯔꯤꯕ ꯃꯤꯑꯣꯏ ꯑꯊꯨꯕ ꯃꯇꯝꯗ ꯐꯥꯕ ꯉꯝꯒꯅꯤ ꯍꯥꯏꯕꯒꯤ ꯊꯥꯖꯕ ꯂꯩ ꯍꯥꯏꯈꯤ꯫ ꯂꯣꯏꯅꯅ MLA ꯁ꯭ꯌꯥꯝꯀꯨꯃꯥꯔꯗ ꯑꯦꯇꯦꯛ ꯇꯧꯔꯝꯈꯤꯕ ꯃꯤꯑꯣꯏꯁꯤꯡ ꯑꯗꯨ ꯂꯩꯃꯈꯣꯡ ꯑꯥꯔꯃꯤ ꯀꯦꯝꯞꯀꯤ ꯃꯤꯑꯣꯏꯁꯤꯡ ꯅꯠꯇꯦ, ꯀꯦꯝꯞ ꯑꯗꯨꯒ ꯊꯪꯅꯅ ꯂꯩꯕ ꯈꯨꯜ ꯑꯃꯒꯤ ꯇ꯭ꯔꯥꯏꯕꯦꯜ ꯅꯨꯄꯥ ꯃꯆꯥ ꯑꯅꯤꯅ ꯆꯠꯊꯈꯤꯕꯅꯤ꯫ ꯃꯈꯣꯏ ꯑꯅꯤꯒꯤ ꯃꯅꯨꯡꯗ ꯑꯃꯗꯤ ꯁꯦꯀꯦꯟ MRꯒꯤ ꯔꯥꯏꯐꯜꯃꯦꯟꯅꯤ ꯍꯥꯏꯈꯤ꯫ ꯑꯌꯨꯛꯀꯤ ꯁꯦꯁꯟꯗ MLA Th ꯁ꯭ꯌꯥꯝꯀꯨꯃꯥꯔꯅ ꯃꯅꯤꯄꯨꯔꯗ ꯁꯤꯛꯁ ꯄꯦ ꯀꯃꯤꯁꯟ ꯆꯠꯅꯍꯟꯕꯒꯤ ꯃꯇꯥꯡꯗ ꯊꯣꯔꯛꯂꯤꯕ ꯋꯥꯐꯝꯁꯤꯡꯒꯤ ꯃꯇꯥꯡꯗ ꯀꯣꯂꯤꯡ ꯑꯦꯇꯦꯟꯁꯟ ꯄꯨꯈꯠꯈꯤ꯫ ꯆꯤꯐ ꯃꯤꯅꯤꯁꯇꯔꯅ ꯀꯣꯂꯤꯡ ꯑꯦꯇꯦꯟꯁꯟ ꯑꯗꯨꯒꯤ ꯄꯥꯎꯈꯨꯝꯗ ꯃꯅꯤꯄꯨꯔꯒꯤ ꯁꯦꯜ ꯊꯨꯝꯒꯤ ꯐꯤꯕꯝ ꯐꯠꯇ꯭ꯔꯤ, ꯃꯦꯝꯕꯔꯁꯤꯡꯒ ꯂꯣꯏꯅꯅ ꯐꯥꯏꯅꯥꯟꯁ ꯗꯤꯄꯥꯔꯠꯃꯦꯟꯠꯇ ꯂꯩꯔꯤꯕ ꯑꯦꯀꯥꯎꯟꯠ ꯑꯃꯗꯤ ꯑꯦꯛꯁꯆꯦꯀꯔꯁꯤꯡ ꯆꯦꯛ ꯇꯧꯃꯤꯟꯅꯁꯤ ꯍꯥꯏꯕꯁꯨ ꯌꯥꯏ꯫ ꯅꯟ ꯄ꯭ꯂꯥꯟꯇ ꯂꯩꯔꯤꯕ ꯂꯨꯄꯥ ꯀ꯭ꯔꯣꯔ 500ꯔꯣꯝ ꯑꯁꯤ ꯆꯥꯗ 80ꯗꯤ ꯀꯔꯃꯆꯥꯔꯤꯁꯤꯡꯒꯤ ꯇꯣꯂꯣꯞ ꯄꯤꯊꯣꯛꯄꯗ ꯆꯠꯂꯤ꯫ ꯍꯥꯏꯔꯤꯕ ꯁꯦꯟꯐꯝ ꯑꯁꯤꯗꯒꯤ ꯊꯩꯗꯣꯛꯇꯨꯅ ꯀꯦꯖꯨꯋꯦꯜ ꯑꯃꯗꯤ ꯃꯥꯁꯇꯔ ꯔꯣꯜꯅꯆꯤꯡꯕꯁꯤꯡ ꯔꯤꯒꯨꯂꯔ ꯇꯥꯅꯕ ꯍꯣꯠꯅꯔꯕꯗꯤ ꯁ꯭ꯇꯦꯠ ꯑꯁꯤꯒꯤ ꯐꯪꯁꯅꯔꯤꯗ ꯗꯤꯐꯪ ꯑꯣꯏꯔꯛꯄ ꯌꯥꯏ꯫ ꯆꯍꯤ ꯑꯃꯗ ꯂꯨꯄꯥ ꯀ꯭ꯔꯣꯔ 3000 ꯔꯣꯝ ꯗꯤꯐꯤꯁꯤꯠ ꯇꯥꯔꯛꯄ ꯌꯥꯏ꯫ ꯁꯔꯀꯥꯔꯅ ꯃꯈꯣꯏꯒꯤ ꯑꯋꯥꯕꯁꯤꯡ ꯈꯪꯏ, ꯑꯊꯨꯕ ꯃꯇꯝꯗ ꯀꯣꯛꯍꯟꯅꯕ ꯎꯄꯥꯏ ꯊꯤꯔꯤ ꯐꯣꯡꯗꯣꯛꯈꯤ꯫ ꯋꯥꯍꯪ ꯄꯥꯎꯈꯨꯝꯒꯤ ꯃꯇꯝꯗ MLA ꯁ꯭ꯌꯥꯝꯀꯨꯃꯥꯔꯅ ꯃꯅꯤꯄꯨꯔꯗ PHED ꯗꯤꯄꯥꯔꯠꯃꯦꯟꯠꯀꯤ ꯃꯈꯥꯗ ꯋꯥꯇꯔ ꯁꯄ꯭ꯂꯥꯏ ꯁ꯭ꯀꯤꯝ ꯀꯌꯥ ꯐꯪꯁꯟ ꯇꯧꯕ ꯂꯩꯕꯒꯦ, ꯐꯦꯜ ꯑꯣꯏꯕ ꯃꯁꯤꯡꯅ ꯀꯌꯥꯅꯣ ꯍꯪꯈꯤꯕꯗ ꯃꯤꯅꯤꯁꯇꯔ I ꯍꯦꯃꯆꯟꯗ꯭ꯔꯅ ꯑꯄꯨꯟꯕ ꯁ꯭ꯀꯤꯝ 1805ꯅꯤ, ꯃꯈꯣꯏꯒꯤ ꯃꯅꯨꯡꯗ 21 ꯗꯤꯐꯪ ꯇꯧꯗꯨꯅ ꯂꯩꯔꯤ ꯍꯥꯏꯅ ꯄꯥꯎꯈꯨꯝ ꯄꯤꯈꯤ꯫ ꯁ꯭ꯌꯥꯝꯀꯨꯃꯥꯔꯅ ꯃꯈꯥ ꯇꯥꯅ ꯋꯥꯇꯔ ꯁꯄ꯭ꯂꯥꯏ ꯁ꯭ꯀꯤꯝꯁꯤꯡ ꯑꯁꯤ ꯅꯤꯡꯊꯤꯅ ꯃꯦꯟꯇꯦꯟ ꯇꯧꯗꯕ ꯑꯃꯗꯤ ꯃꯇꯝ ꯆꯥꯅ ꯃꯆꯥꯛ ꯃꯊꯨꯝꯁꯤꯡ ꯄꯤꯗꯨꯅ ꯊꯕꯛ ꯄꯥꯏꯈꯠꯇꯕꯅꯆꯤꯡꯕ ꯀꯌꯥ ꯊꯦꯡꯅꯔꯤꯕ ꯑꯁꯤ ꯀꯣꯛꯍꯟꯕꯤꯌꯨ ꯍꯥꯏꯈꯤ꯫ ꯃꯤꯅꯤꯁꯇꯔꯅ ꯗꯤꯄꯥꯔꯠꯃꯦꯟꯠ ꯑꯁꯤ ꯁꯦꯜ ꯊꯨꯝꯒꯤ ꯑꯋꯥꯕ ꯂꯩꯕꯗꯒꯤ ꯑꯁꯤꯒꯨꯝꯕ ꯊꯕꯛ ꯇꯧꯔꯦ ꯍꯥꯏꯕ ꯑꯁꯤ ꯑꯆꯨꯝꯕꯅꯤ, ꯃꯁꯤꯗꯒꯤ ꯀꯣꯛꯍꯟꯅꯕ ꯃꯦꯝꯕꯔꯁꯤꯡꯒ ꯇꯥꯟꯅꯔꯒ ꯊꯕꯛ ꯄꯥꯏꯈꯠꯅꯕ ꯍꯣꯠꯅꯃꯤꯟꯅꯁꯤ ꯍꯥꯏꯈꯤ꯫ MLA doctor NG ꯕꯤꯖꯣꯏꯅ MGNREGSꯀꯤ ꯃꯈꯥꯗ ꯖꯣꯕ ꯀꯥꯔꯗ ꯍꯣꯜꯗꯔꯁꯤꯡꯒꯤ ꯊꯕꯛ ꯒ꯭ꯔꯥꯝ ꯄꯟꯆꯥꯌꯠꯀꯤ ꯃꯦꯝꯕꯔꯁꯤꯡꯅ ꯍꯥꯟꯅ ꯄꯩꯁꯥ ꯄꯨꯊꯣꯛꯂꯒ ꯁꯨꯏ ꯍꯥꯏꯕ ꯑꯁꯤ ꯆꯨꯝꯕ꯭ꯔꯥ ꯑꯃꯗꯤ ꯊꯕꯛ ꯁꯨꯗꯣꯛꯈ꯭ꯔꯒ ꯁꯦꯜ ꯄꯨꯊꯣꯛꯇꯅ ꯂꯩꯕ ꯑꯁꯤ ꯃꯁꯤꯡ ꯀꯌꯥ ꯁꯨꯕꯒꯦ ꯍꯪꯈꯤ꯫ ꯃꯗꯨꯒꯤ ꯄꯥꯎꯈꯨꯝꯗ ꯆꯤꯐ ꯃꯤꯅꯤꯁꯇꯔ ꯑꯣ ꯏꯕꯣꯕꯤꯅ ꯂꯩꯇꯦ ꯍꯥꯏꯅ ꯄꯥꯎꯈꯨꯝ ꯄꯤꯈꯤ꯫ ꯑꯇꯣꯞꯄ ꯋꯥꯍꯪꯒꯤ ꯄꯥꯎꯈꯨꯝꯗ ꯁꯨꯈꯤꯕ ꯊꯕꯛ 36ꯀꯤ ꯂꯨꯄꯥ ꯂꯥꯈ 70 ꯔꯣꯝ ꯂꯨꯄꯥ ꯂꯥꯈ 2 ꯍꯦꯟꯅ ꯈꯨꯠꯁꯨꯃꯟ ꯇꯣꯜꯂꯤ ꯍꯥꯏꯅ ꯄꯥꯎꯈꯨꯝ ꯄꯤꯕꯗꯒꯤ MLA N Biren ꯌꯥꯎꯅ ꯃꯈꯥ ꯇꯥꯅ ꯋꯥꯍꯪ ꯍꯪꯈꯤ꯫ ꯄꯥꯋꯔ ꯗꯤꯄꯥꯔꯠꯃꯦꯟꯠꯇ ꯂꯩꯔꯤꯕ ꯋꯥꯔꯛ ꯆꯥꯔꯖ ꯑꯃꯁꯨꯡ ꯃꯥꯁꯇꯔ ꯔꯣꯜ ꯑꯦꯝꯄ꯭ꯂꯣꯌꯤꯁꯤꯡꯕꯨ ꯔꯤꯒꯨꯂꯔ ꯇꯥꯍꯟꯅꯕ ꯊꯧꯔꯥꯡ ꯂꯧꯈꯠꯂꯨ ꯑꯃꯁꯨꯡ ꯑꯍꯥꯡꯕ ꯐꯝ ꯂꯩꯇꯕꯗꯒꯤ ꯄ꯭ꯔꯃꯣꯁꯟ ꯄꯤꯗꯨꯅ ꯂꯩꯔꯤꯕ ꯔꯤꯒꯨꯂꯔ ꯑꯦꯝꯄ꯭ꯂꯣꯌꯤꯁꯤꯡꯗ ꯑꯦꯁ꯭ꯌꯣꯔ ꯀꯦꯔꯤꯌꯔ ꯄ꯭ꯔꯣꯒ꯭ꯔꯦꯁꯤꯚ ꯁ꯭ꯀꯤꯝꯒꯤ ꯀꯥꯟꯅꯕ ꯐꯪꯍꯜꯂꯨ ꯍꯥꯏꯅ ꯇꯛꯁꯤꯟꯗꯨꯅ ꯃꯅꯤꯄꯨꯔ ꯏꯂꯦꯛꯇ꯭ꯔꯤꯁꯤꯇꯤ ꯑꯦꯝꯄ꯭ꯂꯣꯌꯤ ꯌꯨꯅꯤꯌꯟꯒꯤ ꯊꯧꯃꯤꯁꯤꯡꯅ ꯉꯔꯥꯡꯗꯒꯤ ꯍꯧꯅ ꯆꯪꯁꯤꯜꯂꯛꯂꯤꯕ ꯈꯣꯡꯖꯪꯒꯤ ꯃꯅꯨꯡ ꯆꯟꯅ ꯉꯁꯤꯁꯨ ꯌꯨꯅꯤꯌꯟ ꯑꯁꯤꯅ ꯁꯤꯟꯗꯨꯅ ꯀꯩꯁꯥꯝꯄꯥꯠꯇ ꯂꯩꯕ ꯍꯟꯗꯛꯇ ꯀꯣꯔꯄꯣꯔꯦꯁꯟ ꯑꯣꯟꯈ꯭ꯔꯕ ꯍꯥꯟꯅ ꯏꯂꯦꯛꯇ꯭ꯔꯤꯁꯤꯇꯤ ꯗꯤꯄꯥꯔꯠꯃꯦꯟꯠ ꯀꯧꯔꯝꯕ ꯑꯣꯐꯤꯁ ꯑꯁꯤꯒꯤ ꯒꯦꯠꯇ ꯌꯨꯅꯤꯌꯟꯒꯤ ꯃꯤꯑꯣꯏꯁꯤꯡꯅ ꯋꯥꯀꯠ ꯃꯤꯐꯝ ꯆꯠꯊꯈ꯭ꯔꯦ꯫ ꯌꯨꯅꯤꯌꯟ ꯑꯁꯤꯅ ꯆꯪꯁꯤꯜꯂꯤꯕ ꯈꯣꯡꯖꯪꯒꯤ ꯃꯅꯨꯡ ꯆꯟꯅ ꯑꯣꯐꯤꯁ ꯀꯦꯝꯄꯁ ꯃꯅꯨꯡꯗ ꯁ꯭ꯇꯥꯐ ꯑꯃꯠꯇ ꯆꯪꯍꯟꯈꯤꯗ꯭ꯔꯦ꯫ ꯃꯁꯤꯅ ꯃꯔꯝ ꯑꯣꯏꯗꯨꯅ ꯑꯣꯐꯤꯁꯀꯤ ꯊꯕꯛ ꯊꯧꯔꯝꯁꯤꯡꯗ ꯆꯥꯎꯅ ꯑꯀꯥꯏꯕ ꯑꯣꯏꯍꯜꯂꯦ꯫ ꯋꯥ ꯉꯥꯡꯈꯤꯕꯁꯤꯡꯅ ꯐꯣꯡꯗꯣꯔꯛꯄꯗ, ꯆꯪꯁꯤꯜꯂꯤꯕ ꯈꯣꯡꯖꯪ ꯑꯁꯤ ꯃꯥꯏ ꯄꯥꯛꯇ꯭ꯔꯤ ꯐꯥꯎꯕ ꯍꯟꯗꯣꯛꯂꯣꯏ꯫ ꯃꯅꯤꯄꯨꯔ ꯁꯔꯀꯥꯔꯅ ꯑꯊꯨꯕ ꯃꯇꯝꯗ ꯑꯈꯟꯅꯕ ꯃꯤꯠꯌꯦꯡ ꯆꯪꯕꯤꯗꯨꯅ ꯌꯨꯅꯤꯌꯟꯅ ꯇꯥꯜꯂꯤꯕ ꯗꯥꯕꯤ ꯑꯁꯤ ꯄꯤꯊꯣꯛꯄꯤꯌꯨ ꯍꯥꯏꯈꯤ꯫ ꯆꯍꯤ ꯁꯥꯡꯅ ꯔꯤꯒꯨꯂꯔꯥꯏꯖꯦꯁꯟ ꯇꯥꯍꯟꯕꯤꯔꯛꯇꯕꯗꯨꯅ ꯉꯁꯤ, ꯑꯗꯩ ꯀꯣꯔꯄꯣꯔꯦꯁꯟ ꯑꯣꯜꯂ ꯃꯇꯨꯡꯁꯤꯗ ꯉꯁꯥꯏꯒꯤ ꯑꯦꯝꯄ꯭ꯂꯣꯌꯤꯁꯤꯡꯁꯤꯒꯤ ꯇꯣꯂꯣꯞꯁꯤ ꯀꯗꯥꯏꯗꯒꯤ ꯄꯤꯒꯗꯒꯦ ꯍꯥꯏꯕꯒꯤ ꯀꯩꯅꯣꯁꯨ ꯂꯩꯇꯕ꯫ ꯑꯗꯨꯅ ꯔꯤꯒꯨꯂꯔꯥꯏꯖꯦꯁꯟꯁꯤ ꯑꯣꯟꯗꯕ ꯌꯥꯗꯕ, ꯍꯥꯏꯗꯤ ꯉꯁꯥꯏꯒꯤ ꯄꯩꯁꯥ ꯈꯔ ꯊꯣꯛꯆꯔꯝꯕꯁꯤꯡꯗꯨ ꯁꯥꯔꯚꯤꯁ ꯍꯦꯛ ꯂꯣꯏꯕ ꯃꯇꯝꯗ ꯍꯦꯛ ꯅꯣꯡꯉꯥꯟꯕꯒ ꯃꯣꯏꯁꯦ ꯂꯨꯄꯥ ꯑꯃ ꯐꯪꯉꯔꯣꯏꯕ, ꯑꯦꯅꯤ ꯐꯦꯁꯤꯂꯤꯇꯤ ꯑꯝꯇ ꯐꯪꯉꯔꯣꯏꯕ꯫ ꯃꯅꯤꯄꯨꯔ ꯂꯣꯀꯦꯜ ꯕꯣꯗꯤꯁꯤꯡꯗ ꯅꯨꯄꯤꯒꯤ ꯁꯤꯠ 50 ꯀꯣꯇꯥ ꯊꯝꯃꯨ ꯍꯥꯏꯅ ꯑꯣꯜ ꯃꯅꯤꯄꯨꯔ ꯅꯨꯄꯤ ꯃꯔꯨꯞꯀꯤ ꯋꯥꯔꯀꯤꯡ ꯄ꯭ꯔꯁꯤꯗꯦꯟꯠ ꯑꯦꯝ ꯁꯈꯤꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯆꯥꯗ 50ꯗ ꯅꯨꯄꯤꯗ ꯔꯤꯖꯔꯚꯦꯁꯟ ꯄꯤꯕ ꯑꯁꯤ ꯚꯥꯔꯠꯀꯤ ꯁ꯭ꯇꯦꯠꯁꯤꯡꯗ ꯆꯠꯅꯈ꯭ꯔꯦ ꯍꯥꯏꯔꯤ꯫ ꯑꯦꯝꯄꯤꯄꯤꯒꯤ ꯚꯥꯏꯁ ꯄ꯭ꯔꯁꯤꯗꯦꯟꯠ ꯍꯥꯠꯄ ꯃꯤꯑꯣꯏ ꯐꯥꯔꯦ ꯍꯥꯏꯕꯒꯤ ꯃꯇꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯅꯥꯈꯩ ꯁꯦꯡꯕ ꯋꯥꯐꯝ ꯐꯣꯡꯗꯣꯛꯀꯗꯕꯅꯤ ꯍꯥꯏꯅ ꯑꯦꯝꯄꯤꯄꯤꯅ ꯇꯛꯁꯤꯜꯂꯛꯂꯤ꯫ ꯑꯦꯝꯄꯤꯄꯤꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯄꯥꯔꯇꯤ ꯑꯁꯤꯒꯤ ꯁ꯭ꯄꯣꯛꯁꯄꯥꯔꯁꯟ ꯑꯩꯆ ꯅꯕꯁ꯭ꯌꯥꯅ ꯐꯣꯡꯗꯣꯛꯈꯤꯕꯗ, ꯃꯃꯥꯡ ꯆꯍꯤꯒꯤ ꯅꯕꯦꯝꯕꯔꯒꯤ ꯇꯥꯡ 13ꯗ ꯚꯥꯏꯁ ꯄ꯭ꯔꯁꯤꯗꯦꯟꯠ ꯑꯩꯆ ꯃꯅꯤꯁꯅ ꯍꯥꯠꯈꯤꯕꯒꯤ ꯃꯇꯥꯡꯗ ꯁ꯭ꯇꯦꯠ ꯒꯚꯔꯟꯃꯦꯟꯠ ꯑꯃꯗꯤ ꯁꯦꯟꯇꯔꯅ ꯉꯁꯤ ꯐꯥꯎꯕ ꯇꯨꯃꯤꯟꯅ ꯂꯩꯁꯤꯟꯕ ꯑꯁꯤ ꯄꯦꯟꯗꯦ꯫ ꯃꯤꯍꯥꯠ ꯑꯁꯤ ꯀꯪꯒ꯭ꯔꯦꯁ ꯑꯃꯁꯨꯡ ꯕꯤꯖꯦꯄꯤꯒꯤ ꯂꯨꯆꯤꯡꯕ ꯑꯣꯏꯔꯝꯂꯕꯗꯤ ꯑꯁꯨꯝꯅ ꯂꯩꯁꯤꯟꯒꯗ꯭ꯔꯥ ꯍꯪꯕꯒ ꯂꯣꯏꯅꯅ ꯅꯕꯁ꯭ꯌꯥꯝꯅ ꯃꯈꯥ ꯇꯥꯅ ꯍꯤꯔꯝ ꯑꯁꯤꯒꯤ ꯃꯇꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯀꯅꯥꯅ ꯀꯔꯤꯒꯤꯗꯃꯛ ꯍꯥꯠꯄꯅꯣ ꯍꯥꯏꯕ ꯆꯞ ꯆꯥꯅ ꯁꯦꯡꯗꯣꯛꯀꯗꯕꯅꯤ꯫ ꯍꯟꯗꯛꯇ ꯅꯦꯁꯅꯦꯜ ꯃꯤꯗꯤꯌꯥꯗ ꯃꯄꯥꯟ ꯂꯝꯒꯤ ꯃꯤꯑꯣꯏꯁꯤꯡ ꯍꯥꯠꯄꯒ ꯗꯤꯜꯂꯤꯗ ꯊꯣꯛꯂꯤꯕ ꯅꯣꯔꯠ ꯏꯁꯠꯀꯤ ꯃꯤꯌꯥꯝꯒꯤ ꯃꯥꯌꯣꯛꯇ ꯆꯠꯊꯔꯤꯕ ꯀ꯭ꯔꯥꯏꯝꯁꯤꯡꯒ ꯃꯔꯤ ꯂꯩꯅꯕ ꯃꯥꯟꯅ ꯐꯣꯡꯗꯣꯛꯂꯤꯕ ꯋꯥꯐꯝ ꯑꯁꯤ ꯑꯦꯝꯄꯤꯄꯤꯅ ꯌꯥꯅꯤꯡꯗꯦ꯫ ꯃꯅꯤꯄꯨꯔꯒꯤ ꯆꯤꯐ ꯃꯤꯅꯤꯁꯇꯔꯅꯁꯨ ꯍꯤꯔꯝ ꯑꯁꯤꯒꯤ ꯃꯇꯥꯡꯗ ꯄꯟꯈꯤꯕ ꯑꯗꯨ ꯀꯟꯗꯦꯝꯅꯦꯕꯜ ꯑꯣꯏ ꯍꯥꯏꯈꯤ꯫ ꯂꯣꯏꯅꯅ ꯅꯥꯒꯥꯁꯤꯡꯒꯤ ꯑꯜꯇꯔꯅꯦꯇꯤꯚ ꯑꯦꯔꯦꯟꯖꯃꯦꯟꯠꯀꯤ ꯃꯇꯥꯡꯗ ꯍꯣꯝ ꯃꯤꯅꯤꯁꯇ꯭ꯔꯤꯒꯤ ꯖꯣꯏꯟꯠ ꯁꯦꯀ꯭ꯔꯦꯇꯔꯤ ꯁꯝꯚꯨ ꯁꯤꯡꯍꯅ ꯐꯣꯡꯗꯣꯛꯈꯤꯕ ꯋꯥꯐꯝ ꯑꯗꯨ ꯑꯦꯝꯄꯤꯄꯤꯅ ꯌꯥꯕ ꯉꯝꯂꯣꯏ꯫ ꯅꯥꯒꯥꯁꯤꯡꯒꯤ ꯋꯥꯊꯣꯛ ꯄꯣꯂꯤꯇꯤꯀꯦꯜꯂꯤ ꯂꯣꯏꯁꯤꯟꯒꯗꯕꯅꯤ ꯍꯥꯏꯔꯒ ꯖꯣꯏꯟꯠ ꯁꯦꯀ꯭ꯔꯦꯇꯔꯤ ꯑꯃꯅ ꯍꯤꯔꯝꯁꯤꯗ ꯋꯥꯐꯝ ꯐꯣꯡꯗꯣꯛꯐꯝ ꯊꯣꯛꯇꯦ꯫ ꯄꯣꯂꯤꯇꯤꯀꯦꯜ ꯏꯁꯨ ꯍꯥꯏꯕꯁꯤ ꯄꯣꯂꯤꯇꯤꯀꯦꯜ ꯂꯤꯗꯔꯁꯤꯡꯅ ꯂꯣꯏꯁꯤꯟꯒꯗꯕꯅꯤ꯫ ꯃꯔꯝ ꯆꯥꯗꯅ ꯋꯥꯐꯝ ꯊꯣꯛꯄ ꯁꯝꯚꯨꯒꯤ ꯃꯊꯛꯇ ꯗꯤꯁꯤꯄ꯭ꯂꯤꯅꯔꯤ ꯑꯦꯛꯁꯟ ꯂꯧꯈꯠꯅꯕ ꯃꯅꯤꯄꯨꯔꯒꯤ ꯆꯤꯐ ꯃꯤꯅꯤꯁꯇꯔ ꯑꯣ ꯏꯕꯣꯕꯤꯅ ꯉꯁꯤꯃꯛ ꯍꯣꯝ ꯃꯤꯅꯤꯁꯇ꯭ꯔꯤꯗ ꯇꯛꯁꯤꯟꯒꯗꯕꯅꯤ ꯐꯣꯡꯗꯣꯛꯈꯤ꯫ ꯃꯁꯤꯒꯤ ꯋꯥꯐꯝꯁꯤ ꯀꯔꯤꯒꯨꯝꯕ ꯅꯦꯁꯅꯦꯜ ꯄꯣꯂꯤꯇꯤꯀꯦꯜ ꯄꯥꯔꯇꯤꯒꯤ ꯂꯤꯗꯔ ꯍꯥꯠꯄ ꯑꯣꯏꯔꯝꯃꯕ, ꯁꯦ ꯕꯤꯖꯦꯄꯤꯒꯤ ꯍꯥꯠꯄ ꯑꯣꯏꯔꯝꯃꯕ, ꯏꯟꯗꯤꯌꯟ ꯅꯦꯁꯅꯦꯜ ꯀꯣꯡꯒ꯭ꯔꯦꯁꯀꯤ ꯍꯥꯠꯄ ꯑꯣꯏꯔꯝꯃꯕ, ꯅꯠꯇ꯭ꯔꯒ ꯑꯇꯣꯞꯄ ꯁꯤꯄꯤꯑꯥꯏ, ꯁꯤꯄꯤꯑꯦꯝꯒꯤ ꯍꯥꯠꯄ ꯑꯣꯏꯔꯝꯃꯕ, ꯑꯁꯨꯝꯅ ꯃꯣꯏ ꯃꯤꯅꯤꯁꯇ꯭ꯔꯤ ꯑꯣꯐ ꯍꯣꯝ ꯑꯦꯐꯤꯌꯔꯁ ꯇꯨꯃꯤꯟꯅ ꯂꯩꯁꯤꯟꯕ ꯌꯥꯒꯗ꯭ꯔꯥ? ꯃꯅꯤꯄꯨꯔ ꯄꯤꯄꯜꯁ ꯄꯥꯔꯇꯤꯒꯤ ꯚꯥꯏꯁ ꯄ꯭ꯔꯁꯤꯗꯦꯟꯠ ꯑꯃ ꯊꯥ 3ꯒꯤ ꯃꯃꯥꯡꯗ ꯍꯥꯠꯂꯒ ꯉꯁꯤ ꯐꯥꯎꯕ ꯇꯨꯃꯤꯟꯅ ꯂꯩꯁꯤꯟꯕ ꯍꯥꯏꯕꯁꯦ, both the Manipur government and the government, ꯃꯁꯤ ꯌꯥꯝ ꯏꯔꯦꯁꯄꯣꯟꯁꯤꯕꯜ ꯑꯣꯏꯕ ꯃꯣꯏ ꯃꯇꯧꯅꯦ ꯍꯥꯏꯕ꯫ ꯑꯗꯨꯒ ꯑꯔꯣꯏꯕꯗ ꯑꯃꯨꯛ ꯉꯁꯥꯏꯒꯤ ꯑꯩꯈꯣꯏ ꯃꯅꯤꯁꯅꯥ ꯍꯥꯠꯄꯒꯤ ꯃꯇꯥꯡꯁꯤ ꯃꯅꯤꯄꯨꯔ ꯒꯚꯔꯟꯃꯦꯟꯠ ꯑꯃꯁꯨꯡ ꯏꯟꯗꯤꯌꯥ ꯒꯚꯔꯟꯃꯦꯟꯠꯅ ꯃꯁꯤ they should come out with the concrete information. ꯉꯁꯤ ꯐꯥꯎꯕꯗ ꯃꯣꯏꯅ ꯐꯪꯉꯤꯕ ꯏꯟꯐꯣꯔꯃꯦꯁꯟꯗꯨ ꯀꯔꯤꯒꯤꯗꯃꯛꯇ ꯍꯥꯠꯂꯤꯕꯅꯣ, ꯀꯅꯥꯅ ꯀꯔꯤꯒꯤꯗꯃꯛꯇ, ꯃꯗꯨꯒꯤ ꯂꯧꯇꯨꯅꯕꯒꯤ ꯑꯦꯡꯒꯜ, ꯀꯟꯁꯄꯤꯔꯦꯁꯤ ꯑꯦꯡꯒꯜ ꯂꯩꯔꯒꯗꯤ ꯃꯗꯨꯁꯨ ꯆꯞ ꯆꯥꯅ ꯐꯣꯡꯗꯣꯛꯄꯤꯒꯗꯧꯕꯅꯦ꯫ ꯅꯨꯄꯤꯁꯤꯡꯒꯤ ꯍꯛ ꯃꯥꯡꯍꯟꯅꯕ ꯊꯤꯡꯅꯕ Centre for Human Rights Manipur ꯌꯨꯅꯤꯚꯔꯁꯤꯇꯤꯅ ꯑꯈꯟꯅꯕ ꯀꯦꯝꯄꯦꯟ ꯆꯠꯊꯔꯒꯅꯤ ꯍꯥꯏꯅ ꯁꯦꯟꯇꯔ ꯐꯣꯔ ꯍ꯭ꯌꯨꯃꯦꯟ ꯔꯥꯏꯠꯁꯀꯤ ꯀꯣꯑꯣꯔꯗꯤꯅꯦꯇꯔ ꯗꯥꯛꯇꯔ ꯑꯦꯝ ꯁꯨꯔꯦꯁ ꯀꯨꯃꯥꯔꯅ ꯄꯥꯎꯃꯤꯁꯤꯡꯗ ꯐꯣꯡꯗꯣꯛꯈ꯭ꯔꯦ꯫ ꯃꯍꯥꯛꯀꯤ MUꯗ ꯂꯩꯕ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯃꯍꯥꯛꯅ ꯃꯈꯥ ꯇꯥꯅ ꯅꯨꯄꯤꯁꯤꯡꯒꯤ ꯍꯛ ꯈꯣꯡꯒꯣꯏꯅꯕꯒꯤ ꯋꯥꯊꯣꯛ ꯑꯁꯤ ꯑꯆꯧꯕ ꯏꯁꯨ ꯑꯃ ꯑꯣꯏꯔꯛꯂꯦ꯫ ꯅꯨꯄꯤꯁꯤꯡꯅ ꯃꯈꯣꯏꯒꯤ ꯐꯪꯐꯝ ꯊꯣꯛꯄ ꯍꯛꯁꯤꯡꯒꯤ ꯃꯔꯝꯗ ꯅꯤꯡꯊꯤꯅ ꯈꯪꯂꯕꯗꯤ ꯅꯨꯄꯤꯁꯤꯡꯒꯤ ꯍꯛ ꯃꯥꯡꯍꯟꯕꯒꯤ ꯊꯧꯑꯣꯡꯁꯤꯡ ꯍꯟꯊꯍꯟꯕꯗ ꯆꯥꯎꯅ ꯃꯇꯦꯡ ꯄꯥꯡꯒꯅꯤ ꯍꯥꯏꯈꯤ꯫ ꯃꯤꯑꯣꯏꯕꯒꯤ ꯍꯛ ꯈꯣꯡꯒꯥꯎꯅꯕ ꯍꯟꯊꯅꯕꯒꯤꯗꯃꯛꯇ Centre for Human Rights and Duties Education Manipur ꯌꯨꯅꯤꯚꯔꯁꯤꯇꯤꯅ training programme ꯑꯃꯁꯨꯡ ꯑꯦꯋꯥꯔꯅꯦꯁ ꯀꯦꯝꯄꯦꯟ ꯃꯌꯥꯝ ꯆꯪꯁꯤꯜꯂꯛꯄ ꯈꯣꯡꯖꯪ ꯑꯃꯒꯤ ꯁꯔꯨꯛ ꯑꯃ ꯑꯣꯏꯅ ꯍꯟꯗꯛꯀꯤ ꯆꯍꯤꯒꯤ ꯑꯣꯏꯅꯗꯤ ꯂꯥꯛꯂꯤꯕ ꯃꯥꯔꯆ 8, 2014 ꯏꯟꯇꯔꯅꯦꯁꯅꯦꯜ ꯋꯨꯃꯦꯟꯁ ꯗꯦ ꯑꯣꯕꯖꯥꯔꯚ ꯇꯧꯕꯒ ꯂꯣꯏꯅꯅ ꯅꯨꯄꯤꯁꯤꯡꯒꯤ ꯍꯛ ꯃꯇꯧ ꯀꯔꯝꯅ ꯐꯪꯍꯟꯒꯗꯒꯦ ꯍꯥꯏꯕꯒꯤ ꯃꯇꯥꯡꯗ ꯇ꯭ꯔꯦꯅꯤꯡ ꯑꯃꯁꯨꯡ ꯀꯝ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯆꯔꯒꯅꯤ꯫ ꯍꯧꯖꯤꯛ ꯆꯠꯊꯔꯤꯕ ꯑꯦꯁꯦꯝꯕ꯭ꯂꯤ ꯁꯦꯁꯟꯗ ꯃꯅꯤꯄꯨꯔꯗ ꯂꯦꯟ ꯌꯨꯁ ꯑꯦꯛ ꯆꯠꯅꯍꯟꯅꯕ ꯁꯦꯝꯒꯗꯕꯅꯤ ꯍꯥꯏꯅ Protection of Agricultural Land and Natural Resources Organizationꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯅꯤꯄꯨꯔꯗ ꯍꯟꯗꯛꯇ ꯄꯥꯡꯊꯣꯛꯈꯤꯕ ꯏꯟꯇꯔꯅꯦꯁꯅꯦꯜ ꯀꯥꯡ ꯆꯦꯝꯄꯤꯌꯟꯁꯤꯞꯇ ꯁꯔꯨꯛ ꯌꯥꯕ ꯂꯥꯛꯈꯤꯕ ꯕꯪꯒ꯭ꯂꯥꯗꯦꯁ, ꯍꯣꯖꯥꯏ, ꯀꯁꯥꯔ, ꯖꯤꯔꯤꯕꯥꯝ ꯑꯃꯗꯤ ꯂꯈꯤꯄꯨꯔꯅꯆꯤꯡꯕꯗꯒꯤ ꯂꯥꯛꯄ ꯃꯩꯇꯩꯁꯤꯡꯕꯨ ꯑꯣꯛꯄꯒꯤ ꯊꯧꯔꯝ ꯑꯃ ꯉꯁꯤ ꯈꯨꯃꯟ ꯂꯝꯄꯥꯛꯇ ꯂꯩꯕ ꯍꯣꯁꯇꯦꯜꯗ ꯄꯥꯡꯊꯣꯛꯈ꯭ꯔꯦ꯫ ꯊꯧꯔꯝ ꯑꯗꯨꯗ ꯃꯤꯂꯥꯜꯒꯤ ꯂꯨꯆꯤꯡ ꯄꯨꯔꯦꯜ ꯇꯣꯝꯕ ꯃꯉꯥꯡ, ꯕꯪꯒ꯭ꯂꯥꯗꯦꯁꯇꯒꯤ ꯂꯥꯛꯄ ꯊꯤꯡꯉꯨꯖꯝ ꯍꯦꯔꯣꯟ, ꯍꯣꯖꯥꯏꯗꯒꯤ ꯂꯥꯛꯄ ꯀꯣꯟꯊꯧꯖꯝ ꯅꯣꯔꯇꯣꯟ ꯑꯃꯗꯤ ꯀꯁꯥꯔꯗꯒꯤ ꯂꯥꯛꯄ ꯃꯣꯏꯇꯨꯝ ꯁꯣꯅꯥꯃꯅꯤꯅꯆꯤꯡꯕ ꯃꯔꯨꯑꯣꯏꯕ ꯃꯤꯑꯣꯏ ꯀꯌꯥꯅ ꯊꯧꯔꯝ ꯃꯄꯨꯁꯤꯡ ꯑꯣꯏꯈꯤ꯫ ꯊꯧꯔꯝꯒ ꯃꯔꯤ ꯂꯩꯅꯅ ꯃꯤꯂꯥꯜꯅ ꯐꯣꯡꯕ ꯃꯩꯇꯩ ꯃꯌꯦꯛꯀꯤ ꯂꯥꯏꯔꯤꯛꯁꯤꯡ ꯑꯃꯗꯤ ꯃꯩꯇꯩ ꯃꯌꯦꯛꯄꯨ ꯆꯥꯎꯈꯠꯅꯅꯕ ꯍꯣꯠꯅꯔꯝꯕ ꯂꯨꯆꯤꯡ ꯄꯨꯔꯦꯜ ꯆꯤꯡꯁꯨꯕꯝ ꯑꯀꯥꯕꯒꯤ ꯄꯨꯟꯁꯤ ꯋꯥꯔꯤꯗ ꯌꯨꯝꯐꯝ ꯑꯣꯏꯕ ꯑꯩꯈꯣꯏꯕꯨꯁꯨ ꯍꯤꯡꯍꯜꯂꯨ ꯍꯥꯏꯕ ꯃꯃꯤ ꯀꯨꯝꯍꯩꯒꯤ ꯑꯣꯏꯕ ꯗꯤꯁꯛ ꯑꯃꯁꯨ ꯃꯤꯂꯥꯜꯒꯤ ꯃꯥꯏꯀꯩꯗꯒꯤ ꯊꯧꯔꯝ ꯑꯗꯨꯗ ꯁꯔꯨꯛ ꯌꯥꯈꯤꯕ ꯃꯤꯑꯣꯏꯁꯤꯡꯗ ꯈꯨꯗꯣꯜ ꯇꯝꯈꯤ꯫ ꯃꯤꯂꯥꯜꯒꯤ ꯂꯨꯆꯤꯡ ꯄꯨꯔꯦꯜ ꯁꯥꯗꯣꯛꯄꯝ ꯇꯣꯝꯕ ꯃꯉꯥꯡꯅ ꯏꯃꯥ ꯂꯣꯜ ꯑꯃꯗꯤ ꯃꯌꯦꯛꯄꯨ ꯆꯥꯎꯈꯠꯍꯟꯅꯕ ꯍꯣꯠꯅꯕꯗ ꯃꯁꯣꯏ ꯃꯁꯣꯏ ꯂꯩꯔꯤꯕ ꯃꯩꯇꯩ ꯏꯆꯤꯜ ꯏꯅꯥꯎꯁꯤꯡꯅ ꯑꯆꯧꯕ ꯊꯧꯗꯥꯡ ꯂꯧꯃꯤꯟꯅꯁꯤ ꯍꯥꯏꯈꯤ꯫ ꯇꯣꯉꯥꯟ ꯇꯣꯉꯥꯟꯕ ꯂꯝꯗꯝꯁꯤꯡꯗ ꯂꯩꯈ꯭ꯔꯕꯁꯨ ꯊꯃꯣꯏ ꯑꯗꯨꯗꯤ ꯑꯗꯨꯛꯀꯤ ꯃꯇꯤꯛ ꯅꯛꯅꯕꯗꯨꯅꯤ ꯑꯩꯈꯣꯏꯒꯤ ꯋꯥꯈꯜꯂꯣꯟꯗ ꯐꯥꯎꯖꯔꯤꯕ꯫ ꯑꯗꯨꯅ ꯑꯩꯈꯣꯏꯅ ꯊꯧꯅꯥ ꯐꯅ ꯍꯤꯡꯕ ꯇꯥꯏ꯫ ꯀꯪꯂꯩꯄꯥꯛꯇ ꯂꯩꯔꯕꯁꯨ, ꯀꯁꯥꯔꯗ ꯂꯩꯔꯕꯁꯨ, ꯍꯣꯖꯥꯏꯗ ꯂꯩꯔꯕꯁꯨ, ꯑꯗꯨꯅ ꯖꯤꯔꯤꯕꯥꯝꯗ ꯂꯩꯔꯁꯨ ꯑꯩꯈꯣꯏ ꯃꯁꯦꯟ ꯏ ꯑꯃꯠꯇꯅꯤ ꯍꯥꯏꯕꯁꯤꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ MPPꯒꯤ ꯚꯥꯏꯁ ꯄ꯭ꯔꯁꯤꯗꯦꯟꯠ ꯃꯅꯤꯁꯅꯥ ꯍꯥꯠꯄꯗ ꯆꯦꯟꯅꯕ ꯃꯤꯑꯣꯏ ꯑꯃ ꯐꯥꯔꯦ, ꯑꯃꯅ ꯐꯥꯅꯅꯕ ꯇꯥꯟꯅꯔꯤ ꯍꯥꯏꯅ ꯁ꯭ꯇꯦꯠ ꯑꯦꯁꯦꯝꯕ꯭ꯂꯤꯗ ꯗꯤꯄꯨꯇꯤ ꯆꯤꯐ ꯃꯤꯅꯤꯁꯇꯔ ꯒꯩꯈꯥꯉꯝꯅ ꯐꯣꯡꯗꯣꯛꯈ꯭ꯔꯦ꯫ ꯍꯧꯖꯤꯛꯀꯤꯗꯤ ISTVꯒꯤ ꯄꯥꯎ ꯃꯤꯠꯌꯦꯡ ꯇꯥꯕꯤꯕꯁꯤꯡꯕꯨ ꯑꯃꯨꯛ ꯍꯟꯅ ꯈꯨꯔꯨꯝꯖꯔꯤ꯫